ꯑꯩ ꯑꯩꯒꯤ ꯁ꯭ꯀꯨꯜꯁꯤꯒꯤ ꯁꯔꯥꯎꯟꯗꯤꯡꯗ ꯕꯣꯝ ꯀꯥꯞꯄꯒ, ꯅꯣꯡꯃꯩ ꯀꯥꯞꯄꯒ, ꯃꯩ ꯊꯥꯔꯒ, ꯍꯥꯎ ꯐꯥꯔ ꯑꯩ ꯀꯃꯥꯏꯅ ꯁꯥꯇ꯭ꯔꯗꯣ ꯇꯥꯛꯇꯣꯏꯅꯣ? ꯑꯉꯥꯡꯗꯨꯅ how far they give attention to the teaching of the student, ꯇꯤꯆꯔꯁꯇ ꯀꯃꯥꯏꯅ ꯑꯦꯇꯦꯟꯁꯟ ꯄꯤꯔꯛꯀꯗꯣꯏꯅꯣ? ꯁꯔꯀꯥꯔꯒꯤ ꯁꯥꯏꯗꯇ ꯈꯤꯇꯪ ꯐ꯭ꯔꯤ ꯑꯦꯖꯨꯀꯦꯁꯟꯁꯤꯗ ꯑꯦꯠꯃꯣꯁꯐꯤꯌꯔ, ꯒꯨꯗ ꯑꯦꯠꯃꯣꯁꯐꯤꯌꯔ ꯑꯣꯏꯍꯟꯅꯕ ꯈꯤꯇꯪ ꯆꯪꯁꯤꯟꯍꯟꯅꯤꯡꯉꯤ꯫ ꯑꯩꯈꯣꯏꯁꯤ ꯂꯥꯁ ꯌꯔ ꯃꯦꯒꯤ ꯇꯥꯡ 3ꯗꯒꯤ ꯏꯔꯥꯡ ꯍꯧꯈꯤꯕꯗꯨꯒꯤ ꯍꯦꯛ ꯅꯣꯡꯉꯥꯟꯕꯗ ꯇꯥꯡ 4ꯁꯤꯗ ꯂꯤꯐꯦꯠ ꯁ꯭ꯀꯨꯜ ꯍꯥꯏꯅ ꯅꯤꯡꯊꯦꯝꯈꯣ, ꯁꯉꯥꯏꯄ꯭ꯔꯧ ꯅꯤꯡꯊꯦꯝꯈꯣꯜꯁꯤꯗ ꯂꯩꯕꯁꯤ ꯃꯩ ꯆꯥꯛꯈ꯭ꯔꯦ꯫ ꯃꯩ ꯆꯥꯛꯈꯤꯕꯁꯤꯅ ꯀꯃꯥꯏꯅ ꯇꯧꯒꯦ ꯃꯇꯝꯗ ꯑꯩꯈꯣꯏꯒꯤ ꯁ꯭ꯇꯨꯗꯦꯟ ꯑꯗꯨꯒ ꯑꯃꯨꯛ ꯑꯦꯁ ꯋꯦꯜ ꯑꯦꯁ ꯑꯣꯖꯥꯒꯤ ꯁ꯭ꯇꯔꯦꯡꯁꯦ ꯄꯨꯔꯥ ꯍꯟꯊꯈꯤꯕ꯫ ꯍꯟꯊꯈꯤꯕꯁꯤꯅ ꯀꯩꯅꯣ ꯍꯥꯏꯕ ꯃꯇꯝꯗ ꯑꯉꯥꯡꯁꯤꯡꯁꯤꯒꯤ ꯄꯦꯔꯦꯟꯁꯁꯤꯡꯁꯤꯅ, "ꯑꯦ, ꯁ꯭ꯀꯨꯜꯁꯦ ꯆꯥꯛꯈ꯭ꯔꯕꯅꯤꯅ ꯁꯨꯃꯥꯏꯅ ꯑꯉꯥꯡꯁꯤꯡꯁꯤ, ꯏꯆꯥ ꯏꯁꯨꯁꯤꯡꯒꯤ ꯂꯝꯕꯦꯟꯁꯦ, ꯀꯦꯔꯤꯌꯔꯁꯦ ꯃꯥꯡꯕ ꯇꯥꯔꯦꯅ" ꯃꯌꯥꯝ ꯂꯣꯏ ꯊꯣꯛꯈꯤꯕ꯫ ꯑꯩ ꯏꯁꯥꯃꯛꯁꯨ, ꯑꯩꯈꯣꯏ ꯏꯁꯥꯃꯛꯁꯨ ꯄꯦꯔꯦꯟ ꯑꯣꯏꯇꯥꯔꯒꯗꯤ, ꯑꯗꯣꯝ ꯑꯗꯣꯝꯁꯨ ꯄꯦꯔꯦꯟ ꯑꯣꯏꯇꯥꯔꯒꯗꯤ ꯁꯤ ꯋꯥꯈꯜꯂꯣꯟ ꯑꯗꯨꯝ ꯃꯍꯧꯁꯥꯅ ꯑꯗꯨꯝ ꯂꯥꯛꯐꯝ ꯊꯣꯛꯄꯅꯤ꯫ ꯑꯗꯨꯃꯥꯏꯅ ꯇꯧꯔꯒ ꯑꯉꯥꯡꯒꯤ ꯁ꯭ꯇꯔꯦꯡ ꯑꯃꯁꯨꯡ ꯑꯗꯒꯤ ꯑꯣꯖꯥꯒꯤ ꯁ꯭ꯇꯔꯦꯡꯁꯦ ꯍꯟꯊꯈꯤꯕꯗꯒꯤ ꯑꯩꯈꯣꯏꯁꯦ, "ꯑꯦ, ꯑꯉꯥꯡꯁꯤꯡꯁꯦ, ꯂꯩꯍꯧꯔꯤꯕ ꯑꯉꯥꯡ ꯈꯔꯁꯦ ꯃꯥꯡꯕꯗꯤ ꯌꯥꯗꯕꯅꯤꯅ" ꯑꯩꯈꯣꯏꯁꯦ ꯌꯥꯝ ꯋꯥꯅ ꯁꯣꯝ ꯅꯥꯀꯟꯗ ꯁ꯭ꯀꯨꯜꯗ ꯁꯤꯐ ꯇꯧꯔꯛꯑꯦ꯫ ꯍꯧꯖꯤꯛꯅ ꯑꯃꯨꯛ ꯃꯣꯗꯔꯟ ꯏꯪꯂꯤꯁ ꯍꯥꯏ ꯁ꯭ꯀꯨꯜ ꯑꯣꯏꯅ ꯁꯤꯗ ꯁꯤꯐ ꯇꯧꯖꯔꯛꯑꯦ꯫ ꯑꯗꯨꯒ ꯑꯃꯅ ꯁ꯭ꯀꯨꯜ ꯑꯃ ꯁꯤꯐ ꯇꯧꯔꯛꯄ ꯍꯥꯏꯕꯁꯦ ꯑꯔꯥꯏꯕ ꯊꯕꯛꯇꯤ ꯅꯠꯇꯦ꯫ ꯃꯁꯤꯗ ꯄꯩꯁꯥ ꯆꯪꯉꯛꯄ, ꯑꯗꯒꯤ ꯑꯣꯖꯥ ꯃꯌꯥꯝ ꯌꯥꯝꯅ ꯋꯥꯈꯤꯕ, ꯑꯗꯒꯤ ꯃꯗꯨ within the short period of timeꯅꯤ ꯑꯩꯈꯣꯏꯅ ꯇꯧꯈꯤꯗꯣ꯫ ꯃꯔꯝꯗꯤ ꯀꯩꯅꯣ ꯍꯥꯏꯕ ꯃꯇꯝꯗ ꯅꯦꯛꯁ ꯁꯦꯁꯟꯗ ꯑꯩꯈꯣꯏꯁꯤ ꯁꯦꯁꯟ ꯍꯧꯔꯛꯄ ꯃꯇꯝꯗ ꯑꯩꯈꯣꯏ ꯁꯦꯁꯟꯁꯤ ꯃꯇꯝ ꯆꯥꯅ ꯍꯧꯕ ꯉꯝꯅꯅꯕꯒꯤꯗꯃꯛꯇ ꯍꯣꯠꯅꯕ ꯃꯇꯝꯁꯤꯗ ꯑꯩꯈꯣꯏꯁꯦ ꯏꯚꯟ ꯑꯣꯖꯥꯁꯤꯡꯁꯤ ꯃꯤꯇꯤꯡ ꯇꯧꯕꯁꯨ ꯇꯧꯐꯝ ꯂꯩꯇꯗꯅ ꯃꯤꯒꯤ ꯃꯌꯨꯝꯗ ꯆꯠꯂꯒ ꯑꯩꯈꯣꯏ ꯄꯨꯟꯁꯤꯜꯂꯒ ꯇꯧꯕꯒꯨꯝꯕ, ꯀ꯭ꯂꯕꯇ ꯋꯥꯏꯔꯒ ꯄꯨꯟꯁꯤꯜꯂꯒ ꯑꯗꯨꯃꯥꯏꯅ ꯇꯧꯔꯒ ꯂꯥꯁꯇ ꯑꯩꯈꯣꯏꯁꯦ ꯌꯥꯝ ꯋꯥꯅ ꯒ꯭ꯔꯥꯎꯟꯗꯒꯤ ꯁꯦꯝꯖꯔꯛꯄꯅꯦ ꯍꯧꯖꯤꯛ ꯍꯧꯖꯤꯛ ꯂꯩꯔꯤꯕ ꯃꯣꯗꯔꯟ ꯏꯪꯂꯤꯁ ꯍꯥꯏ ꯁ꯭ꯀꯨꯜꯁꯦ꯫ ꯇꯁꯦꯡꯅ ꯁ꯭ꯀꯨꯜ ꯑꯃ ꯁꯦꯝꯒꯠꯂꯛꯄ ꯍꯥꯏꯕꯁꯦ ꯄꯩꯁꯥ ꯌꯥꯝꯅ ꯗꯔꯀꯥꯔ ꯂꯩꯕꯅꯤꯅ ꯑꯣꯖꯥꯁꯤꯡꯁꯦ ꯑꯩꯈꯣꯏ ꯈꯤꯇꯪ ꯈꯤꯇꯪ ꯀꯟꯇ꯭ꯔꯤꯕ꯭ꯌꯨꯁꯟ ꯇꯧꯅꯔꯒ, ꯑꯗꯨꯒ ꯐꯥꯔꯁ 3 ꯑꯣꯔ 4 ꯃꯟꯠꯁꯁꯦ ꯑꯩꯈꯣꯏꯁꯦ ꯁꯦꯀ꯭ꯔꯤꯐꯥꯏꯁ ꯇꯧꯔꯦ ꯑꯩꯈꯣꯏꯒꯤ ꯁꯦꯂꯔꯤꯁꯦ꯫ ꯑꯩꯈꯣꯏ ꯑꯃꯅ ꯊꯣꯛꯈꯤꯕ ꯃꯇꯝꯗ ꯑꯉꯥꯡ 100 100 ꯃꯥꯡꯍꯧꯅꯤꯀꯣ ꯍꯥꯏꯕ ꯋꯥꯈꯜꯂꯣꯟꯁꯤꯗ ꯑꯩꯈꯣꯏꯁꯤꯅ ꯁꯦꯀ꯭ꯔꯤꯐꯥꯏꯁ ꯇꯧꯔꯒ, ꯑꯦ, ꯑꯩꯈꯣꯏꯁꯦ ꯄꯩꯁꯥ ꯍꯟꯊꯕ ꯇꯥꯔꯒꯁꯨ ꯑꯉꯥꯡꯈꯩꯁꯤꯗꯤ ꯄꯨꯟꯁꯤ ꯃꯥꯡꯕ ꯇꯥꯔꯦꯀꯣ ꯍꯥꯏꯅ ꯋꯥꯈꯜꯂꯣꯟꯁꯤꯗ ꯑꯩꯈꯣꯏ ꯃꯌꯥꯝꯁꯦ ꯂꯣꯏꯅ ꯁꯦꯀ꯭ꯔꯤꯐꯥꯏꯁ ꯇꯧꯔꯒ ꯁꯦꯂꯔꯤꯁꯤ ꯊꯥ 3-4ꯒꯤ ꯁꯦꯀ꯭ꯔꯤꯐꯥꯏꯁ ꯇꯧꯔꯒ ꯉꯁꯤ ꯑꯩꯈꯣꯏꯁꯤ ꯌꯥꯝ ꯋꯥꯅ ꯍꯣꯠꯅꯖꯔꯛꯄꯅꯦꯕ꯫ ꯑꯗꯨꯕꯨ ꯂꯥꯏꯕꯛ ꯊꯤꯕꯗꯤ ꯅꯍꯥꯟ ꯇꯥꯡ 30ꯒ 31ꯒꯤ ꯂꯣꯟꯅꯕ ꯑꯍꯤꯡꯁꯤꯗ ꯁ꯭ꯀꯨꯜꯁꯦ ꯃꯩ ꯆꯥꯛꯑꯦ꯫ ꯃꯩ ꯆꯥꯛꯄꯁꯤꯗ ꯑꯩꯈꯣꯏꯒꯤ ꯕꯁ ꯑꯃ ꯄꯨꯔꯥ ꯀꯝꯄ꯭ꯂꯤꯠ ꯇꯨꯝꯅ ꯆꯥꯛꯈ꯭ꯔꯦ꯫ ꯕꯁꯁꯤꯃꯅ ꯄꯨꯔꯤꯕ ꯑꯉꯥꯡꯒꯤ ꯁ꯭ꯇꯔꯦꯡꯁꯦ comparing with the van compare ꯇꯧꯕ ꯃꯇꯝꯗ ꯍꯦꯟꯅ ꯁ꯭ꯇꯔꯦꯡꯗꯣ ꯌꯥꯝꯅ ꯄꯨꯔꯤꯅꯦꯕ꯫ ꯂꯨꯔꯤꯕꯗꯤ ꯑꯃꯨꯛ ꯍꯧꯖꯤꯛ ꯍꯧꯖꯤꯛꯁꯦ ꯑꯩꯈꯣꯏ ꯍꯧꯖꯤꯛ ꯍꯥꯐ ꯌꯔꯂꯤ ꯑꯦꯛꯖꯥꯝꯅꯦꯕ꯫ ꯑꯗꯨꯅ ꯑꯦꯛꯖꯥꯝꯗꯤ ꯄꯣꯁꯄꯣꯟ ꯇꯧꯔꯦ꯫ ꯅꯍꯥꯟ ꯗꯦꯠ 31ꯗ ꯂꯣꯏꯒꯗꯧꯕꯁꯤ ꯗꯦꯠ 1ꯗ ꯄꯣꯁꯄꯣꯟ ꯇꯧꯔꯦ, ꯃꯟꯗꯦꯗ ꯂꯣꯏꯔꯅꯤ꯫ ꯕꯥꯏ ꯑꯦꯅꯤ ꯃꯤꯟꯁ ꯑꯩꯈꯣꯏ ꯑꯉꯥꯡꯗꯨ ꯄꯤꯛ ꯑꯞꯇꯤ ꯇꯧꯔꯅꯤ꯫ ꯕꯁ ꯑꯃꯅ ꯄꯨꯕ ꯍꯥꯏꯕꯁꯦ ꯑꯊꯥꯞꯄ ꯗꯤꯁꯇꯦꯟꯁꯇꯒꯤ ꯑꯣꯔ ꯅꯠꯇ꯭ꯔꯒꯅ ꯑꯉꯥꯡꯒꯤ ꯁ꯭ꯇꯔꯦꯡꯁꯦ ꯌꯥꯝꯗꯣꯏꯅꯦꯕ꯫ ꯑꯗꯨꯅ ꯑꯩꯈꯣꯏꯅ ꯑꯦꯅꯤ ꯃꯤꯟꯁ ꯑꯉꯥꯡꯗꯨ ꯄꯨꯔꯒ ꯑꯦꯛꯖꯥꯝꯕꯨꯗꯤ ꯂꯣꯏꯁꯤꯜꯂꯅꯤ ꯃꯟꯗꯦ ꯅꯨꯃꯤꯠꯇ꯫ ꯂꯨꯔꯤꯕꯗꯤ ꯄꯦꯔꯦꯟꯁꯀꯤ ꯁꯥꯏꯗꯇ ꯈꯟꯗꯣꯏꯅꯦꯕ꯫ ꯕꯁ ꯑꯃꯅ ꯄꯨꯔꯤꯕ ꯐꯤꯌꯔꯗꯨꯒ ꯚꯦꯟꯅ ꯄꯨꯔꯤꯕ ꯐꯤꯌꯔꯗꯨ ꯀꯝꯄꯦꯌꯔ ꯇꯧꯕ ꯃꯇꯝꯗ ꯚꯦꯟꯅ ꯍꯦꯟꯅ ꯌꯥꯝꯃꯛꯀꯗꯣꯏꯅꯦꯕ꯫ ꯗꯤꯁꯇꯦꯟꯁ ꯍꯥꯞꯄꯤ, ꯑꯦꯁ ꯋꯦꯜ ꯑꯦꯁ ꯉꯁꯥꯏ ꯑꯉꯥꯡꯗꯨꯒꯤ ꯃꯁꯤꯡꯗꯨ ꯌꯥꯝꯗꯕꯅꯤꯅ꯫ ꯑꯗꯨꯅ ꯄꯦꯔꯦꯟꯁꯀꯤꯁꯤꯁꯨ ꯉꯁꯥꯏꯒꯤ ꯑꯋꯥꯕ ꯁꯨꯝ ꯌꯥꯎꯕꯅꯤꯅ, "ꯏꯆꯥꯁꯤꯡꯁꯦ ꯁꯨꯃꯥꯏꯅ ꯇꯧ ꯇꯥꯔꯒꯗꯤ ꯑꯩꯈꯣꯏꯁꯦ ꯂꯥꯏꯔꯤꯛ ꯇꯝꯕ ꯉꯝꯃꯔꯣꯏ", ꯍꯣꯡꯗꯣꯛꯈꯤꯕꯒꯤ ꯆꯥꯟꯁ ꯑꯃ ꯂꯩꯕ꯫ ꯁꯣꯝꯗꯅ ꯑꯃꯨꯛ ꯋꯥꯅ ꯍꯣꯠꯅꯖꯔꯒ ꯑꯉꯥꯡꯁꯤꯡꯁꯦ ꯐꯒꯠꯂꯛꯅꯕ ꯁ꯭ꯀꯨꯜꯁꯦ ꯒ꯭ꯔꯥꯎꯟꯗꯒꯤ ꯁꯦꯝꯖꯔꯛꯄ꯫ ꯑꯗꯨꯅ ꯁꯤꯒꯤ ꯑꯋꯥꯕꯁꯦ ꯑꯩꯈꯣꯏ ꯑꯣꯖꯥꯈꯩꯁꯤꯅ ꯑꯣꯏ ꯂꯩꯕ꯫ ꯑꯗꯨꯅ ꯁꯔꯀꯥꯔꯒꯤ ꯁꯥꯏꯗꯇ ꯑꯩꯈꯣꯏꯅ ꯍꯥꯏꯖꯅꯤꯡꯕꯗꯤ, ꯑꯦꯖꯨꯀꯦꯁꯟ ꯖꯣꯟꯁꯦ, in any field of education ꯖꯣꯟꯗ ꯀꯩꯅꯣ ꯇꯧꯕ, ꯑꯦꯠꯃꯣꯁꯐꯤꯌꯔꯁꯦ ꯌꯥꯝꯅ ꯒꯨꯗ ꯑꯦꯠꯃꯣꯁꯐꯤꯌꯔ ꯑꯣꯏꯍꯟꯕ, ꯐ꯭ꯔꯤ ꯑꯦꯖꯨꯀꯦꯁꯟ ꯖꯣꯟ ꯑꯣꯏꯍꯟꯕꯤꯕ ꯑꯩꯈꯣꯏꯅ ꯍꯥꯏꯖꯕꯁꯦ꯫ ꯑꯗꯨꯅ ꯍꯧꯖꯤꯛ ꯂꯨꯔꯤꯕꯗꯤ ꯍꯧꯖꯤꯛ ꯑꯉꯥꯡꯁꯦ ꯉꯁꯥꯏꯒꯤ ꯕꯁꯅ ꯄꯨꯔꯤꯕ ꯑꯉꯥꯡꯒꯤ ꯁ꯭ꯇꯔꯦꯡꯁꯦ ꯂꯣꯏꯅꯃꯛ ꯄꯨꯕ ꯉꯝꯒꯗ꯭ꯔꯥ? ꯑꯗꯒꯤ ꯁꯤꯁꯨ ꯌꯥꯝꯅ ꯂꯤꯃꯤꯇꯦꯗ ꯇꯥꯏꯝꯗꯅꯤ ꯇꯧꯔꯛꯀꯗꯣꯏꯁꯦ꯫ ꯑꯗꯨꯅ ꯁꯔꯀꯥꯔꯒꯤ ꯁꯥꯏꯗꯇ ꯈꯤꯇꯪ ꯃꯤꯠꯌꯦꯡ ꯆꯪꯖꯅꯅꯤꯡꯉꯦ꯫ ꯑꯃꯔꯣꯝꯗ ꯑꯃꯨꯛ ꯀꯩꯗꯧꯏ, ꯑꯩꯒꯤ ꯁ꯭ꯀꯨꯜꯁꯤꯒꯤ ꯁꯔꯥꯎꯟꯗꯤꯡꯗ ꯕꯣꯝ ꯀꯥꯞꯄꯒ, ꯅꯣꯡꯃꯩ ꯀꯥꯞꯄꯒ, ꯃꯩ ꯊꯥꯔꯒ, ꯍꯥꯎ ꯐꯥꯔ ꯑꯩ ꯀꯃꯥꯏꯅ ꯁꯥꯇ꯭ꯔꯗꯣ ꯇꯥꯛꯇꯣꯏꯅꯣꯕ? ꯑꯉꯥꯡꯗꯨꯅ how far they give attention to the teaching of the teachersꯗ ꯀꯃꯥꯏꯅ ꯑꯦꯇꯦꯟꯁꯟ ꯄꯤꯔꯛꯀꯗꯣꯏꯅꯣ? ꯑꯗꯨꯅ ꯁꯔꯀꯥꯔꯒꯤ ꯁꯥꯏꯗꯇ ꯈꯤꯇꯪ ꯐ꯭ꯔꯤ ꯑꯦꯖꯨꯀꯦꯁꯟꯁꯤꯗ ꯑꯦꯠꯃꯣꯁꯐꯤꯌꯔ, ꯒꯨꯗ ꯑꯦꯠꯃꯣꯁꯐꯤꯌꯔ ꯑꯣꯏꯍꯟꯅꯕ ꯈꯤꯇꯪ ꯆꯪꯖꯅꯅꯤꯡꯉꯤ꯫ ꯑꯗꯨꯝ ꯇꯁꯦꯡꯅ ꯍꯥꯏꯔꯕꯗ ꯑꯩꯒꯤ ꯏꯆꯥ ꯑꯣꯏꯇꯥꯔꯒꯁꯨ, ꯑꯗꯣꯝ ꯑꯗꯣꯝꯒꯤ ꯀꯅꯥꯒꯨꯝꯕꯒꯤ ꯄꯦꯔꯦꯟꯁꯁꯤꯡꯒꯤ ꯃꯆꯥ ꯑꯣꯏꯕ ꯇꯥꯔꯒꯁꯨ, ꯃꯆꯥꯁꯤꯡꯁꯦ ꯑꯐꯕ ꯑꯦꯠꯃꯣꯁꯐꯤꯌꯔꯗ ꯇꯝꯍꯟꯅꯤꯡꯕ ꯍꯥꯏꯕꯁꯦ ꯂꯣꯏꯅꯃꯛꯀꯤ ꯋꯥꯈꯜꯂꯣꯟꯅꯤ꯫ ꯑꯗꯨꯝ ꯑꯆꯨꯝꯕ ꯋꯥꯈꯜꯂꯣꯟꯅꯤ, ꯑꯗꯨ ꯂꯣꯏ ꯇꯝꯍꯟꯅꯤꯡꯕ ꯉꯥꯛꯇꯅꯦꯕ꯫ ꯑꯗꯨꯅ ꯍꯥꯏꯖꯅꯤꯡꯕꯗꯤ ꯃꯈꯣꯏꯁꯤꯡꯁꯦ, ꯑꯩꯈꯣꯏꯒꯤ ꯁꯥꯇ꯭ꯔꯁꯤꯡꯁꯤ ꯀꯔꯤꯅꯣ ꯍꯥꯏꯕ ꯃꯇꯝꯗ, they are the pillar of our future, societyꯒꯤꯗꯃꯛꯇ pillar ꯑꯣꯏꯕ ꯃꯔꯝꯅ ꯉꯁꯤ ꯁꯨꯃꯥꯏꯅ ꯃꯩ ꯊꯥꯗꯅ ꯇꯧꯕꯁꯦ, we, the teachers of our school, Modern English School, strongly condemn to that incident. ꯑꯩ ꯁꯤ ꯍꯥꯏꯖꯒꯦ꯫ ꯃꯍꯩꯔꯣꯏꯁꯤꯡꯗ ꯑꯀꯤ ꯑꯈꯥꯡ ꯄꯤꯕꯤꯒꯅꯨ꯫ ꯃꯍꯩꯂꯣꯏꯁꯪꯒꯤ ꯄ꯭ꯔꯣꯄꯔꯇꯤꯁ ꯃꯩ ꯊꯥꯕ ꯌꯥꯅꯤꯡꯗꯦ꯫ ꯑꯩꯈꯣꯏꯕꯨ ꯁꯥꯟꯇꯤ ꯑꯣꯏꯅ ꯂꯥꯏꯔꯤꯛ ꯇꯝꯕ ꯐꯪꯍꯟꯕꯤꯌꯨ꯫ We demand disturbance free educational zone.